ꯁꯦꯝꯅꯅꯕ BJP MLAꯁꯤꯡꯅ ꯗꯦꯜꯂꯤꯗ ꯆꯠꯄ ꯍꯥꯏꯕꯁꯤ ꯌꯥꯝꯅ ꯏꯀꯥꯏꯕ ꯐꯥꯎꯏ ꯍꯥꯏꯅ ꯑꯣꯀ꯭ꯔꯝ ꯏꯕꯣꯕꯤꯅ ꯐꯣꯡꯗꯣꯔꯛꯂꯤ꯫ ꯍꯧꯈꯤꯕ ꯄꯥꯔꯂꯤꯌꯥꯃꯦꯟꯠ ꯃꯤꯈꯜꯗ BJPꯅ ꯁꯤꯠ 400 ꯍꯦꯟꯅ ꯀꯥꯒꯅꯤ ꯍꯥꯏꯈꯤꯕꯗꯨ ꯀꯥꯔꯝꯂꯕꯗꯤ ꯏꯟꯗꯤꯌꯥꯒꯤ ꯂꯥꯏꯕꯛ ꯇꯝꯕ ꯉꯝꯂꯝꯂꯣꯏ꯫ ꯗꯦꯃꯣꯀ꯭ꯔꯦꯁꯤ ꯀꯟꯅꯅꯕ ꯏꯟꯗꯤꯌꯥ ꯑꯃꯁꯨꯡ ꯃꯅꯤꯄꯨꯔꯗꯒꯤ BJP ꯂꯩꯉꯥꯛ ꯃꯔꯨ ꯐꯪꯅ ꯃꯨꯊꯠꯄ ꯃꯊꯧ ꯇꯥꯔꯦ꯫ ꯃꯅꯤꯄꯨꯔꯗ ꯄꯣꯄꯨꯂꯔ ꯒꯚꯔꯟꯃꯦꯟꯠ ꯑꯃ ꯂꯩꯍꯟꯅꯕ BJPꯒꯤ MLAꯁꯤꯡꯅ ꯗꯦꯜꯂꯤꯗ ꯇꯛꯁꯤꯟꯕ ꯆꯠꯄ ꯍꯥꯏꯕꯁꯤ ꯌꯥꯝꯅ ꯏꯀꯥꯏꯕ ꯐꯥꯎꯏ ꯍꯥꯏꯅ ꯍꯥꯟꯅꯒꯤ ꯆꯤꯐ ꯃꯤꯅꯤꯁꯇꯔ ꯑꯃꯁꯨꯡ ꯀꯪꯒ꯭ꯔꯦꯁ ꯂꯦꯖꯤꯁꯂꯦꯆꯔ ꯄꯥꯔꯇꯤꯒꯤ ꯂꯤꯗꯔ ꯑꯣꯀ꯭ꯔꯝ ꯏꯕꯣꯕꯤꯅ ꯐꯣꯡꯗꯣꯔꯛꯈ꯭ꯔꯦ꯫ ꯑꯣꯖꯥ, ꯃꯁꯤꯗ ꯂꯥꯛꯆꯅꯤꯡꯕꯁꯦ, ꯑꯩꯈꯣꯏ ꯂꯩꯉꯥꯛ ꯁꯦꯝꯕꯁꯦ ꯑꯩꯈꯣꯏꯒꯤ ꯁ꯭ꯇꯦꯠ ꯑꯦꯁꯦꯝꯕ꯭ꯂꯤꯒꯤ MLAꯒꯤ ꯗꯥꯏꯇꯅꯦꯁꯦ ꯍꯥꯏꯖꯅꯤꯡꯉꯤꯀꯣ ꯑꯣꯖꯥ꯫ ꯃꯁꯤꯗ ꯑꯩꯈꯣꯏꯒꯤ ꯗꯦꯜꯂꯤꯒꯤ ꯌꯥꯀꯥ ꯌꯦꯡꯗꯨꯅ ꯂꯩꯕꯁꯦ, ꯃꯁꯤꯗ ꯑꯣꯖꯥ ꯑꯩꯈꯣꯏꯒꯤ ꯆꯠꯅꯕꯤ ꯑꯣꯏꯅ ꯑꯣꯏꯔꯛꯂꯤꯁꯦ, ꯑꯣꯖꯥꯒꯤ ꯑꯣꯏꯕ ꯃꯣꯠ ꯈꯤꯇꯪ ꯐꯣꯡꯗꯣꯛꯄꯤꯌꯨ꯫ ꯃꯁꯤ ꯀꯩꯅꯣꯅꯦ, ꯑꯩꯈꯣꯏꯒꯤ ꯃꯅꯤꯄꯨꯔꯒꯤ ꯁꯦꯜꯐ ꯁꯁꯇꯦꯅꯦꯕꯜ ꯑꯣꯏꯕ ꯃꯥꯒꯤ ꯀꯩꯅꯣ ꯑꯃ ꯑꯩꯈꯣꯏꯅ ꯂꯩꯕ ꯉꯝꯗꯕ꯫ ꯂꯩꯕ ꯉꯝꯗꯕꯒꯤ ꯃꯔꯝꯗꯤ ꯀꯩꯅꯣ ꯍꯥꯏꯀꯥꯟꯗ, ꯃꯅꯤꯄꯨꯔ ꯍꯥꯏꯁꯦ ꯑꯄꯤꯛꯄ ꯁ꯭ꯇꯦꯠ ꯑꯃꯅꯤ꯫ ꯃꯥꯒꯤ ꯑꯣꯏꯕ ꯁ꯭ꯇꯦꯠ ꯑꯃ ꯑꯣꯏꯒꯦ ꯍꯥꯏꯇꯥꯔꯒꯗꯤ, ꯑꯄꯤꯛꯄ ꯁ꯭ꯇꯦꯠ ꯑꯃ ꯑꯣꯏꯇꯥꯔꯒꯁꯨ, ꯃꯥꯒꯤ ꯁ꯭ꯇꯦꯠ ꯑꯃꯒꯤ ꯃꯥꯒꯤ ꯂꯩꯉꯥꯛ ꯑꯃ ꯂꯩꯔꯤꯕꯗꯨꯅ ꯃꯥꯒꯤ ꯂꯩꯔꯤꯕ ꯌꯥꯖꯕ ꯐꯤꯕꯝ ꯑꯃꯗ ꯃꯥꯒꯤ ꯏꯀꯅꯣꯃꯤꯛ ꯒ꯭ꯔꯣꯠ ꯂꯥꯛꯅꯕ, ꯔꯤꯁꯣꯔꯁ ꯃꯣꯕꯤꯂꯥꯏꯖꯦꯁꯟ ꯇꯧꯅꯕ ꯃꯥꯒꯤ ꯆꯦꯅꯦꯜ ꯑꯃ ꯂꯩꯖꯒꯅꯦꯕꯀꯣ꯫ ꯑꯗꯨꯒꯤ ꯄꯣꯠꯇꯣ ꯁꯦꯝꯖꯅꯕꯒꯤ ꯍꯛꯁꯦ ꯑꯩꯈꯣꯏꯒꯤ ꯑꯦꯁꯦꯝꯕ꯭ꯂꯤꯗ ꯂꯩꯇꯦꯕ꯫ ꯅꯝꯕꯔ 1 ꯑꯗꯨꯃ꯫ ꯑꯗꯨꯅ ꯃꯔꯝ ꯑꯣꯏꯔꯀꯥꯟꯗ ꯁꯦꯟꯇꯔꯒꯤ ꯃꯥꯒꯤ ꯂꯩꯔꯤꯕ ꯇꯦꯛꯁꯀꯤ ꯀꯔꯤꯒꯤ ꯑꯃꯒꯤ ꯑꯃꯒꯤ ꯃꯥꯒꯤ ꯔꯦꯚꯤꯅ꯭ꯌꯨꯒꯤ ꯀꯔꯤꯒꯤ ꯂꯩꯔꯤꯕ, ꯑꯗꯒꯤ ꯂꯩꯔꯤꯕ ꯃꯅꯤꯄꯨꯔꯗ ꯄꯤꯔꯛꯏꯕ ꯒ꯭ꯔꯥꯟꯠꯀꯤ, ꯑꯗꯨꯗꯩꯗ ꯃꯅꯤꯄꯨꯔꯒꯤ ꯏꯀꯅꯃꯤꯁꯦ ꯗꯤꯄꯦꯟ ꯇꯧꯔꯒ ꯍꯤꯡꯕꯅꯤꯅ, ꯃꯅꯤꯄꯨꯔꯒꯤ ꯁꯦꯜꯐ ꯁꯁꯇꯦꯅꯦꯕꯜ ꯑꯣꯏꯕ ꯑꯩꯈꯣꯏꯒꯤ ꯏꯀꯅꯃꯤꯛ ꯋꯦ ꯑꯣꯐ ꯂꯥꯏꯐ ꯑꯃ ꯑꯩꯈꯣꯏꯒꯤ ꯁ꯭ꯇꯦꯠꯁꯤꯅ ꯁꯦꯝꯖꯕ ꯉꯝꯗꯦꯕ꯫ ꯁꯦꯝꯒꯦ ꯍꯥꯏꯅ ꯍꯣꯠꯅꯔꯒꯁꯨ ꯑꯊꯤꯡꯕ ꯃꯌꯥꯝ ꯑꯃ ꯂꯥꯛꯀꯅꯦꯕ꯫ ꯍꯥꯏꯗꯤ ꯏꯟꯗꯤꯌꯥꯒꯤ ꯂꯩꯔꯤꯕ ꯀꯣꯟꯁꯇꯤꯇ꯭ꯌꯨꯁꯟꯒꯤ ꯐ꯭ꯔꯦꯝꯋꯥꯔꯛꯀꯤ ꯋꯥꯡꯃꯗ ꯂꯦꯟ ꯂꯣ ꯁꯦꯝꯕ ꯌꯥꯔꯣꯏ ꯀꯣ꯫ ꯑꯗꯒꯤꯗꯤ ꯁꯦ ꯑꯩꯈꯣꯏꯅ ꯑꯦꯅꯤꯍꯥꯎ ꯂꯩꯔꯤꯕ ꯑꯩꯈꯣꯏꯒꯤ ꯑꯦꯒ꯭ꯔꯤꯀꯜꯆꯔꯦꯜ ꯂꯦꯟ ꯈꯪꯗꯦ, ꯐꯣꯔꯦꯁ ꯂꯦꯟ ꯈꯪꯗꯦ, ꯂꯩꯗꯅꯀꯣ, ꯑꯗꯒꯤ ꯂꯩꯔꯤꯕ ꯑꯩꯈꯣꯏꯒꯤ ꯃꯥꯔꯀꯦꯠ ꯖꯣꯟ ꯈꯪꯗꯦ, ꯍꯥꯏꯗꯤ ꯁ꯭ꯇꯦꯠ ꯑꯃꯒꯤ ꯑꯣꯔꯤꯖꯤꯅꯦꯜ ꯔꯤꯁꯣꯔꯁ ꯍꯥꯏꯁꯤ ꯀꯩꯅꯣ ꯍꯥꯏꯕ ꯀꯥꯟꯁꯤꯗ ꯂꯦꯟꯁꯤꯅꯦꯕ꯫ ꯑꯣꯔꯤꯖꯤꯅꯦꯜ ꯔꯤꯁꯣꯔꯁ ꯍꯥꯏꯕꯁꯦ ꯑꯇꯩ ꯍ꯭ꯌꯨꯃꯦꯟ ꯔꯤꯁꯣꯔꯁ ꯑꯗꯨ ꯑꯗꯥ ꯇꯣꯉꯥꯟꯕ ꯃꯥꯒꯤ ꯁꯨꯄꯔ ꯁ꯭ꯇ꯭ꯔꯛꯆꯔ ꯇꯣꯉꯥꯟꯕ ꯑꯃꯅꯤ꯫ ꯑꯣꯔꯤꯖꯤꯅꯦꯜ ꯕꯦꯁꯤꯁ ꯔꯤꯁꯣꯔꯁꯀꯤ ꯃꯥꯒꯤ ꯑꯍꯥꯟꯕ ꯍꯧꯔꯛꯐꯝꯁꯦ ꯃꯁꯤ ꯑꯩꯈꯣꯏꯒꯤ ꯁ꯭ꯇꯦꯠ ꯑꯃ ꯍꯥꯏꯇꯥꯔꯒ ꯂꯝ ꯑꯁꯤꯅꯦꯕꯀꯣ꯫ ꯂꯝ ꯑꯁꯤ ꯑꯩꯈꯣꯏꯒꯤ ꯂꯩꯔꯤꯕ ꯄꯤꯄꯜ ꯑꯁꯤꯅ ꯃꯥꯒꯤ ꯑꯣꯟ ꯋꯦꯗ ꯃꯥꯒꯤ ꯁ꯭ꯇꯦꯠ ꯑꯁꯤꯗꯒꯤ ꯀꯝꯗꯧꯅ ꯔꯤꯁꯣꯔꯁ ꯂꯥꯛꯀꯗꯒꯦ ꯍꯥꯏꯅ ꯁꯤꯖꯤꯟꯅꯅꯕꯒꯤ ꯂꯣ ꯃꯦꯀꯥꯅꯤꯖꯝ ꯍꯥꯏꯕ ꯃꯌꯥꯝꯁꯤꯡ ꯑꯁꯦ ꯃꯁꯤ ꯑꯩꯈꯣꯏ ꯁꯤꯗꯩꯗ ꯂꯧꯈꯠꯅꯕ ꯀꯩꯅꯣ ꯇꯧꯕꯗꯨ ꯑꯉꯝꯕ ꯑꯩꯈꯣꯏꯒꯤ ꯁꯛꯇꯤꯁꯤ ꯑꯩꯈꯣꯏꯒꯤ ꯃꯅꯨꯡꯁꯤꯗꯩꯗ ꯑꯩꯈꯣꯏꯒꯤ MLAꯁꯤꯡꯁꯤꯒꯤ ꯄꯥꯡꯒꯜꯗ ꯃꯗꯨꯒꯤ ꯂꯩꯉꯥꯛꯀꯤ ꯂꯣ ꯁꯦꯝꯅꯕ ꯈꯣꯠꯅꯕꯁꯦ ꯃꯣꯏꯅ ꯑꯗꯨ ꯑꯗꯥ ꯁꯦꯝꯕ ꯌꯥꯏ ꯈꯣꯠꯄ ꯌꯥꯏ ꯃꯌꯥꯝ ꯍꯥꯏꯔꯝꯒꯅꯦꯕꯀꯣ꯫ ꯑꯋꯣꯏꯕꯒꯤ ꯑꯣꯏꯅ ꯇꯥꯔꯛꯄ ꯀꯥꯟꯗ ꯏꯟꯗꯤꯌꯥꯟ ꯀꯣꯟꯁꯇꯤꯇ꯭ꯌꯨꯁꯟꯒꯤ ꯂꯩꯔꯤꯕ ꯐ꯭ꯔꯦꯝꯋꯥꯔꯛ, ꯂꯦꯟ ꯂꯣꯁ ꯃꯌꯥꯝ ꯂꯩꯔꯤꯕꯀꯣ, ꯐꯣꯔꯦꯁ ꯀꯔꯤꯒꯤ ꯃꯌꯥꯝ ꯑꯃ, ꯏꯟꯗꯤꯌꯥꯟ ꯐꯣꯔꯦꯁ ꯑꯦꯛ ꯑꯗꯨ ꯃꯌꯥꯝ ꯂꯩꯈ꯭ꯔꯦ꯫ ꯁꯤꯒꯤ ꯃꯌꯥꯝꯁꯤꯒꯤ ꯋꯥꯡꯃꯗ, ꯃꯁꯤꯒꯤ ꯄꯦꯔꯥꯃꯤꯇꯔꯁꯤꯒꯤ ꯋꯥꯡꯃꯗ ꯆꯠꯄ ꯌꯥꯔꯣꯏꯗꯕꯅꯤꯅ, ꯑꯩꯈꯣꯏꯒꯤ MLAꯁꯤꯡ ꯀꯥꯔꯛꯏꯕ ꯃꯌꯥꯝꯁꯤꯡꯁꯦ ꯐꯅꯌꯥꯝ ꯍꯩꯔꯁꯨ, ꯐꯅꯌꯥꯝ ꯈꯪꯉꯁꯨ, ꯃꯥꯒꯤ ꯇꯧꯕ ꯌꯥꯗ꯭ꯔꯒꯗꯤ, ꯁꯤꯒꯤ ꯃꯅꯨꯡꯁꯤꯗꯒꯤ ꯂꯥꯟꯊꯣꯛꯑꯒ ꯆꯠꯄ ꯌꯥꯔꯣꯏ ꯍꯥꯏꯅ ꯆꯥꯒꯣꯔ ꯑꯃ ꯈꯥꯖꯤꯜꯂꯒ ꯊꯝꯃꯒ ꯃꯅꯨꯡꯗꯨꯗ ꯅꯩꯅꯧ ꯍꯥꯏꯇꯥꯔꯒꯗꯤ, ꯃꯅꯨꯡꯗꯨꯒꯤ ꯋꯥꯡꯃꯗꯨꯗ ꯂꯥꯟꯕ ꯁꯨꯡꯌꯥ ꯌꯥꯗꯕꯅꯤꯅ, ꯑꯩꯈꯣꯏꯒꯤꯗꯤ ꯃꯅꯨꯡꯗꯨꯒꯤ, ꯃꯗꯨꯒꯤ ꯋꯥꯡꯃ ꯂꯥꯟꯅ ꯁꯦꯝꯗ꯭ꯔꯒꯗꯤ ꯑꯩꯈꯣꯏꯒꯤ ꯐꯤꯖꯤꯕꯜ ꯂꯩꯔꯣꯏꯗꯕ ꯄꯣꯠ ꯃꯌꯥꯝ ꯂꯩꯔꯤꯑꯕ꯫ ꯍꯥꯏꯔꯤꯕ ꯃꯌꯥꯝꯁꯤꯡ ꯑꯁꯦ ꯑꯩꯈꯣꯏ ꯏꯁꯥꯅ ꯁꯦꯝꯖꯕ ꯉꯝꯗꯕꯅꯤꯅ ꯑꯗꯨꯝ ꯋꯥꯈꯜ ꯈꯜꯂ, ꯈꯔ ꯆꯥꯔ, ꯈꯔ ꯇꯨꯝꯃꯒ, ꯑꯥꯗꯒꯤ ꯂꯥꯛꯄ ꯄꯩꯁꯥ ꯈꯔ ꯉꯥꯏꯔꯒ, ꯑꯃ ꯇꯧꯔꯒ, ꯑꯃ ꯇꯧꯔꯒ ꯂꯩꯔꯤꯕ ꯋꯦꯁ ꯑꯦꯟ ꯃꯤꯟꯁꯀꯤ ꯃꯦꯅꯦꯖꯃꯦꯟꯁꯤꯗꯩꯗ ꯈꯔ ꯑꯗꯨꯝ ꯄꯨꯄꯥ ꯄꯨꯄꯥ ꯂꯩꯗꯅꯀꯣ, ꯇꯦꯛꯁꯅ ꯀꯌꯥꯝ ꯀꯥꯔꯤ, ꯑꯗꯩ ꯊꯥꯎꯗ ꯀꯌꯥ ꯂꯧ, ꯈꯔ GSTꯒꯤ ꯀꯔꯤꯒꯤ ꯅꯠꯇ꯭ꯔꯒ ꯃꯌꯥꯝ ꯁꯤꯌꯥꯔ ꯈꯔ ꯐꯪꯉꯒ ꯑꯗꯨꯃꯥꯏꯅ ꯁꯨꯝ ꯂꯦꯜꯂꯛꯄꯁꯦ ꯁꯤꯅꯅꯦꯕ꯫ ꯑꯗ ꯑꯩꯈꯣꯏꯒꯤ ꯑꯍꯥꯟꯕꯗ ꯑꯩꯈꯣꯏꯗꯁꯨ ꯏꯟꯗꯤꯌꯥꯒ ꯂꯩꯔꯤꯕ, ꯃꯅꯤꯄꯨꯔꯒ ꯂꯩꯔꯤꯕ ꯃꯥꯒꯤ ꯀꯅꯦꯛꯁꯟ ꯂꯥꯛꯄ ꯂꯝ ꯑꯃ ꯂꯥꯛꯄ ꯃꯇꯝꯗ ꯃꯅꯤꯄꯨꯔꯒꯤ ꯄꯤꯄꯜꯅ ꯈꯟꯈ꯭ꯔꯤꯁꯤ ꯀꯩꯅꯣ ꯍꯥꯏꯕꯒ, ꯏꯟꯗꯤꯌꯥꯟꯒꯤ ꯄꯤꯄꯜꯅ ꯈꯟꯕꯒ ꯃꯅꯤꯄꯨꯔ ꯄꯤꯄꯜꯅ ꯈꯟꯕꯒ ꯑꯅꯤꯁꯤꯒꯤ ꯚꯦꯔꯤꯌꯦꯁꯟ ꯑꯃꯁꯨ ꯂꯩꯔꯤꯑꯕ꯫ ꯃꯅꯤꯄꯨꯔ ꯄꯤꯄꯜꯅ ꯈꯜꯂꯤꯅ ꯃꯅꯤꯄꯨꯔꯁꯦ ꯑꯗꯨꯝ ꯍꯥꯟꯅ ꯂꯩꯔꯤꯕ ꯃꯅꯤꯡ ꯇꯝꯕꯒꯤ ꯃꯑꯣꯡꯗꯨꯗ ꯂꯣ ꯅꯨꯡ ꯀꯔꯤ ꯀꯔꯥ ꯑꯃ ꯑꯃ ꯃꯌꯥꯝꯁꯤꯡ ꯑꯁꯦ ꯑꯩꯈꯣꯏꯅ ꯑꯗꯨꯝ ꯑꯩꯈꯣꯏꯒꯤ ꯃꯑꯣꯡꯗ ꯑꯗꯨꯝ ꯂꯣꯏꯅꯃꯛ ꯁꯦꯝꯖꯔꯒ, ꯂꯩꯔꯤꯕꯁꯤꯡꯒꯤ ꯀꯔꯤꯒꯤ ꯃꯌꯥꯝꯁꯤꯡ ꯑꯁꯦ ꯑꯗꯨꯝ, ꯑꯗꯒꯤ ꯂꯥꯛꯏꯕ ꯑꯗꯨꯒꯤ ꯄꯩꯁꯥ ꯑꯋꯥꯠ ꯑꯄꯥ ꯀꯩꯀꯥ ꯃꯌꯥꯝꯁꯤꯅ ꯒꯣꯔꯃꯦꯟ ꯑꯣꯐ ꯏꯟꯗꯤꯌꯥꯗꯒꯤ ꯄꯤꯔꯛꯑꯒ, ꯑꯗꯨꯒꯤ ꯃꯌꯥꯝꯗꯨꯒꯤ ꯀꯩꯅꯣ ꯇꯧꯕꯗꯣ ꯑꯗꯨꯝ ꯂꯥꯏꯅ ꯃꯦꯅꯦꯖ ꯇꯧꯅꯤ, ꯅꯨꯡꯉꯥꯏꯅꯤꯅ ꯈꯜꯂꯨꯕ꯫ ꯑꯗꯨꯒ ꯏꯟꯗꯤꯌꯥ ꯒꯣꯔꯃꯦꯟꯒꯤ ꯂꯥꯛꯏꯕ ꯏꯁꯇ꯭ꯔꯥꯇꯦꯖꯤ, ꯃꯣꯏꯒꯤ ꯁꯥꯡꯉꯕ ꯏꯁꯇ꯭ꯔꯥꯇꯦꯖꯤꯅ ꯍꯥꯏꯕ ꯀꯥꯟꯗ ꯍꯧꯖꯤꯛꯀꯤ ꯃꯥꯒꯤ ꯏꯁꯇ꯭ꯔꯥꯇꯦꯖꯤꯛ ꯄꯣꯏꯟꯠꯇ ꯃꯥꯒꯤ Hindu way of life, Indian way of lifeꯇꯣ ꯃꯗꯨꯒꯤ ꯑꯦꯛꯁꯇꯦꯟ ꯇꯧꯕꯒꯤ ꯂꯥꯁ ꯕꯣꯔꯗꯔꯁꯦ ꯁꯤꯅꯦꯅ ꯈꯜꯂꯒ ꯃꯈꯣꯏꯅ ꯃꯗꯨꯒꯤ ꯄꯣꯠꯇꯣ ꯏꯟꯗꯤꯌꯥꯟ ꯌꯨꯅꯤꯌꯟꯗ ꯌꯥꯎꯗ꯭ꯔꯒꯗꯤ ꯍꯌꯦꯡ ꯃꯁꯤꯗꯩꯗ ꯑꯀꯥꯏꯕ ꯃꯌꯥꯝ ꯂꯥꯛꯄ ꯌꯥꯏ ꯍꯥꯏꯗꯅ ꯈꯜꯂꯒ ꯑꯗꯥꯏꯗꯨꯗ ꯚꯤꯖꯟ ꯑꯅꯤꯗꯨ ꯈꯦꯠꯅꯈꯤꯕꯩꯅꯦꯕ꯫ ꯚꯤꯖꯟ ꯑꯅꯤꯗꯨ ꯈꯦꯠꯅꯔꯝꯗ꯭ꯔꯒꯗꯤ ꯃꯁꯤ ꯀꯟꯇ꯭ꯔꯥꯗꯤꯛꯁꯟꯁꯤ ꯊꯣꯛꯑꯝꯗꯕ ꯌꯥꯏꯑꯕ꯫ ꯑꯗꯨ ꯚꯤꯖꯟ ꯑꯅꯤꯗꯨ ꯈꯦꯠꯅꯔꯀꯥꯟꯗ ꯄꯨꯜꯂꯝꯗꯥꯏꯒꯤ ꯃꯇꯝꯗ ꯑꯩꯈꯣꯏꯅ ꯈꯟꯕ ꯚꯤꯖꯟ ꯑꯃ, ꯃꯣꯏꯅ ꯈꯟꯕ ꯚꯤꯖꯟ ꯑꯃ, ꯚꯤꯖꯟ ꯑꯅꯤꯗꯨ ꯃꯦꯆꯤꯡ ꯑꯣꯏꯗꯕꯒꯤꯅꯦꯕ ꯄꯨꯜꯂꯕ ꯃꯇꯨꯡꯗ ꯊꯣꯛꯂꯛꯏꯕ ꯀꯟꯇ꯭ꯔꯥꯗꯤꯛꯁꯟꯁꯦ꯫ ꯑꯗꯨꯅ ꯁꯤꯒꯤ ꯄꯣꯠꯁꯤꯃ ꯂꯩ꯫ ꯃꯔꯝ ꯑꯗꯨꯅ ꯂꯩꯔꯤꯕ ꯄꯣꯠ ꯑꯁꯦ ꯑꯩꯈꯣꯏꯅ ꯃꯅꯤꯄꯨꯔꯒꯤ ꯂꯩꯔꯤꯕ ꯃꯥꯒꯤ MLAꯁꯤꯡ ꯑꯁꯤꯅ ꯁꯦꯟꯇꯔꯒꯤ ꯌꯥꯀꯥ ꯌꯦꯡꯉꯒ ꯁꯦꯝꯃꯤꯕ ꯂꯩꯉꯥꯛ ꯁꯦꯝꯕꯒꯤ ꯀꯔꯤꯒꯤ ꯄꯣꯠ ꯂꯥꯛꯏꯁꯤꯡꯁꯦ, ꯃꯁꯤꯒꯤ ꯄꯣꯠꯁꯤ ꯑꯗꯨꯅꯅꯤ꯫ ꯑꯗꯨꯅ ꯑꯩꯈꯣꯏ ꯑꯣꯅꯔꯦꯕꯜ ꯁꯦꯅꯤꯌꯔ ꯃꯦꯝꯕꯔ ꯑꯩꯈꯣꯏꯒꯤ ꯀꯪꯒ꯭ꯔꯦꯁꯀꯤ ꯑꯣꯖꯥ ꯏꯕꯣꯕꯤꯅ ꯇꯥꯛꯄꯤꯔꯤꯕꯁꯦ, ꯃꯁꯤ ꯀꯃꯥꯏꯅ ꯇꯧꯒꯦ ꯍꯥꯏꯕ ꯀꯥꯟꯗ, ꯃꯥꯅ ꯁꯦꯟꯇꯔꯗ ꯀꯔꯤꯗ ꯆꯠꯂꯒ ꯍꯥꯏꯖꯕ ꯈꯣꯠꯆꯕ ꯑꯗꯨ ꯑꯗꯥ ꯇꯧꯕꯁꯤ ꯏꯀꯥꯏ ꯐꯥꯎꯏ ꯍꯥꯏꯁꯦꯀꯣ꯫ ꯃꯁꯤ ꯃꯣꯏ ꯃꯣꯏꯒꯤ ꯃꯇꯝꯗꯁꯨ ꯂꯣꯏ ꯊꯦꯡꯅꯈ꯭ꯔꯕ ꯉꯥꯛꯇꯅꯤ꯫ ꯀꯪꯒ꯭ꯔꯦꯁꯀꯤ ꯂꯩꯉꯥꯛ ꯂꯩꯔꯤꯉꯩ ꯃꯇꯝꯗꯅꯤ ꯑꯩꯈꯣꯏꯒꯤ ꯑꯣꯖꯥ ꯅꯨꯄꯥꯃꯆꯥꯅ ꯁꯦꯟꯇꯔꯒꯤ ꯍꯥꯏ ꯀꯃꯥꯟꯁꯤꯃꯨꯛ ꯆꯥꯎꯕ ꯂꯩꯇ꯭ꯔꯦꯅ ꯃꯥꯏ ꯀꯃꯦꯟꯗ ꯍꯥꯏꯔꯝꯃꯤꯗꯣ꯫ ꯍꯥꯏꯗꯤ ꯍꯥꯏ ꯀꯃꯥꯟꯁꯤꯅ ꯃꯥꯅ ꯆꯤꯐ ꯃꯤꯅꯤꯁꯇꯔꯁꯦ ꯑꯩꯈꯣꯏ MLAꯁꯤꯡꯁꯤꯅ ꯄꯥꯝꯗ꯭ꯔꯦ, ꯁꯤꯟꯗꯣꯛꯆꯔꯒꯦ ꯍꯥꯏꯕꯁꯦ, ꯃꯁꯤꯗꯩꯗ ꯀꯪꯒ꯭ꯔꯦꯁꯀꯤ ꯑꯣꯏꯅ ꯁꯤꯟꯕꯤꯌꯨ ꯍꯥꯏꯕꯅꯦꯕ ꯃꯣꯏꯗꯤ ꯆꯤꯐ ꯃꯤꯅꯤꯁꯇꯔꯁꯦ꯫ ꯃꯣꯏ ꯑꯗꯨ ꯇꯧꯔꯦꯅ꯫ ꯑꯗꯨꯗ ꯀꯪꯒ꯭ꯔꯦꯁꯀꯤ ꯍꯥꯏ ꯀꯃꯥꯟꯗꯨꯅ ꯌꯥꯔꯣꯏ, ꯌꯥꯔꯣꯏ, ꯌꯥꯔꯣꯏꯅ ꯅꯝꯁꯤꯜꯂ ꯊꯝꯕꯗꯒꯤꯅꯦꯕ ꯃꯅꯤꯄꯨꯔ ꯁ꯭ꯇꯦꯠ ꯀꯪꯒ꯭ꯔꯦꯁ ꯄꯥꯔꯇꯤ ꯍꯥꯏꯅ ꯂꯧ ꯈꯥꯎꯕ ꯑꯃ ꯊꯣꯛꯑꯒ ꯑꯣꯖꯥ ꯅꯨꯄꯥꯃꯆꯥ ꯆꯤꯐ ꯃꯤꯅꯤꯁꯇꯔ ꯑꯣꯏꯈ꯭ꯔꯤꯁꯦ꯫ Then during the reign of the ꯑꯣꯖꯥ ꯏꯕꯣꯕꯤ, ꯃꯥꯒꯤ ꯃꯇꯝꯗꯁꯨ MLA ꯃꯌꯥꯝ ꯑꯃꯅ ꯏꯕꯣꯕꯤꯁꯤ ꯁꯤꯟꯅꯕꯒꯤꯗꯃꯛꯇ ꯀꯦꯝ ꯇꯧꯗꯅ ꯗꯦꯜꯂꯤꯗ ꯀꯩꯗ ꯆꯠꯇꯅ ꯈꯣꯠꯇꯅ ꯀꯩꯗꯧꯗꯅ ꯃꯌꯥꯝ ꯑꯃ ꯇꯧꯋꯦꯕ꯫ ꯃꯗꯨꯗꯩꯗ ꯍꯥꯏꯔꯤꯕ ꯄꯣꯠꯇꯨ ꯑꯣꯏꯔꯛꯇꯗꯅ, ꯍꯥꯏꯔꯤꯕ ꯄꯣꯠꯇꯨ ꯌꯥꯗꯗꯅ ꯁꯦꯟꯇꯔꯅ ꯑꯩꯈꯣꯏꯅ ꯈꯟꯕꯁꯦ ꯑꯗꯨꯝ ꯇꯧ, ꯑꯩꯈꯣꯏꯅ ꯈꯟꯕꯁꯦ ꯑꯗꯨꯝ ꯇꯧ ꯍꯥꯏꯅ ꯍꯥꯏꯔꯒ ꯁꯤꯟꯕ ꯉꯝꯗꯗꯅ ꯆꯍꯤ 15 ꯑꯣꯖꯥ ꯏꯕꯣꯕꯤꯅ ꯆꯤꯐ ꯃꯤꯅꯤꯁꯇꯔ ꯑꯣꯏꯈꯤꯗꯨꯅꯦꯕꯀꯣ꯫ ꯃꯁꯤ ꯁꯨꯃꯥꯏꯅ ꯍꯥꯏꯕꯁꯦ, ꯃꯁꯤꯒꯤ ꯋꯥꯁꯤꯗꯤ ꯑꯗꯨꯝ ꯅꯦꯁꯅꯦꯜ ꯄꯥꯔꯇꯤꯗ ꯂꯩꯔꯤꯉꯩ, ꯀꯪꯒ꯭ꯔꯦꯁ ꯑꯣꯏꯒꯦꯔꯥ, BJP ꯑꯣꯏꯒꯦꯔꯥ, ꯃꯥꯒꯤ ꯂꯩꯔꯤꯕ ꯀꯣꯟꯁꯇꯤꯇ꯭ꯌꯨꯁꯟꯒꯤ, ꯂꯩꯔꯤꯕ ꯃꯥꯒꯤ ꯄꯥꯔꯇꯤ ꯁ꯭ꯇ꯭ꯔꯛꯆꯔꯒꯤ ꯍꯥꯏꯔꯥꯀꯤꯒꯤ ꯃꯇꯨꯡ ꯏꯟꯅ, ꯅꯠꯇ꯭ꯔꯒꯅ ꯑꯩꯈꯣꯏ ꯁꯦꯟꯇꯔꯒꯤ ꯅꯦꯁꯅꯦꯜ ꯄꯥꯔꯇꯤ ꯑꯃꯗ ꯌꯥꯎꯗꯕ ꯇꯥꯕ꯫ ꯅꯦꯁꯅꯦꯜ ꯄꯥꯔꯇꯤꯗ ꯌꯥꯎꯗ꯭ꯔꯒꯁꯨ ꯏꯟꯗꯤꯌꯥꯟ ꯂꯣꯅ ꯃꯗꯨ ꯑꯃꯨꯛ ꯗꯤꯛꯇꯦꯠ ꯇꯧꯔꯛꯀꯅꯦꯕ꯫ ꯍꯥꯏꯗꯤ ꯂꯣ ꯑꯦꯟ ꯑꯣꯔꯗꯔꯒꯤ ꯁꯤꯆꯨꯋꯦꯁꯟ ꯑꯣꯏꯕ ꯌꯥꯏ, ꯄꯣꯂꯤꯇꯤꯀꯦꯜ ꯀ꯭ꯔꯥꯏꯁꯤꯁ ꯑꯣꯏꯕ ꯌꯥꯏ, ꯃꯔꯝꯗꯤ ꯗꯤꯛꯇꯦꯠ ꯇꯧꯅꯕꯒꯤ ꯔꯨꯝ ꯂꯩꯔꯤꯑꯕꯀꯣ꯫ ꯑꯗꯨꯅ ꯐꯤꯕꯝ ꯑꯁꯦ ꯑꯗꯨꯝ ꯑꯩꯈꯣꯏꯅ ꯔꯥꯖꯅꯤꯇꯤꯒꯤ ꯑꯣꯏꯅ ꯄꯪꯉꯥꯡ ꯉꯥꯡꯅꯕꯗꯨꯅ ꯑꯃꯅꯦꯕ, ꯔꯤꯌꯦꯂꯤꯇꯤꯗ ꯉꯥꯡꯅꯁꯦꯕ꯫ BJPꯒꯤ ꯋꯥ ꯅꯠꯇꯕꯤ, ꯀꯪꯒ꯭ꯔꯦꯁꯀꯤ ꯋꯥ ꯅꯠꯇꯕꯤ, ꯏꯟꯗꯤꯌꯥꯟ ꯁ꯭ꯇꯦꯠ ꯑꯃ ꯑꯣꯏꯅ, ꯏꯟꯗꯤꯌꯥꯟ ꯂꯣ ꯑꯃ ꯑꯣꯏꯅ ꯂꯩꯗꯅꯀꯣ꯫ ꯍꯣꯏ, ꯀꯪꯒ꯭ꯔꯦꯁꯅ ꯄꯥꯏ ꯃꯇꯝꯗ, BJPꯅ ꯄꯥꯏ ꯃꯇꯝꯗ ꯈꯔ ꯎꯁꯟꯅꯕ, ꯎꯁꯟꯅꯗꯕ, ꯍꯦꯟꯒꯠꯄ, ꯍꯦꯟꯒꯠꯇꯕ ꯍꯥꯏꯗꯨꯅ ꯑꯃꯅꯦꯕ꯫ ꯆꯂꯥꯏꯔꯤꯕꯁꯤꯗꯤ ꯀꯣꯟꯁꯇꯤꯇ꯭ꯌꯨꯁꯟ ꯏꯠꯁꯦꯜꯐꯇꯨꯅꯦꯕ, ꯂꯣ ꯏꯠꯁꯦꯜꯐꯇꯨꯅꯦꯕ꯫ ꯀꯪꯒ꯭ꯔꯦꯁꯅ ꯄꯥꯏꯕ ꯌꯥꯏ, BJPꯅ ꯄꯥꯏꯕ ꯌꯥꯏ, ꯑꯗꯨꯅ ꯄꯥꯔꯇꯤꯒꯤ ꯋꯥꯅꯦꯕ꯫ ꯑꯗꯨꯒ ꯆꯂꯥꯏꯔꯤꯕꯁꯤꯗꯤ ꯏꯟꯗꯤꯌꯥꯟ ꯁ꯭ꯇꯦꯠꯇꯨꯅꯦꯕꯀꯣ, ꯏꯟꯗꯤꯌꯥꯟ ꯕ꯭ꯌꯨꯔꯣꯀ꯭ꯔꯦꯁꯤꯗꯨꯅꯦꯕꯀꯣ, ꯇꯣꯉꯥꯟ ꯇꯣꯉꯥꯟꯕ ꯃꯥꯒꯤ ꯂꯩꯔꯤꯕ ꯑꯦꯖꯦꯟꯁꯤ ꯃꯌꯥꯝꯗꯨꯅꯦꯕ꯫ ꯑꯗꯨꯅ ꯁꯤꯗꯩꯗ ꯑꯩꯈꯣꯏꯅ ꯑꯃ ꯑꯣꯏꯒꯦꯔꯥ ꯑꯃ ꯑꯣꯏꯒꯦꯔꯥꯀꯣ, ꯂꯣꯏꯅ ꯂꯥꯛꯁꯅꯨ, ꯑꯃ ꯇꯧꯁꯅꯨ, ꯁꯦꯟꯇꯔꯅ ꯏꯟꯇꯔꯚꯦꯟ ꯇꯧꯅꯕꯒꯤ ꯍꯛ, ꯔꯥꯏꯠ ꯂꯣꯏꯅꯃꯛ ꯆꯥꯎꯅ ꯂꯩ꯫ ꯑꯗꯨꯅ ꯃꯅꯤꯄꯨꯔꯒꯤ ꯁ꯭ꯇꯦꯠꯀꯤ ꯐꯤꯕꯝꯁꯦ, ꯑꯩꯈꯣꯏꯅ ꯄꯥꯝꯃꯤꯕ ꯃꯅꯤꯄꯨꯔ ꯑꯃꯗꯣ, ꯑꯩꯈꯣꯏꯒꯤ ꯄꯤꯄꯜꯅ ꯄꯥꯝꯖꯕ ꯃꯅꯤꯄꯨꯔꯗꯣ, ꯑꯗꯨ ꯗꯤꯖꯥꯏꯟ ꯇꯧꯕ, ꯑꯩꯈꯣꯏ ꯑꯗꯨ ꯗꯤꯖꯥꯏꯟ ꯇꯧꯕ ꯉꯝꯖꯗꯦꯕ ꯑꯩꯈꯣꯏꯒꯤ ꯄꯤꯄꯜ ꯑꯁꯤꯅ꯫ ꯉꯝꯖꯗꯕꯅ ꯃꯔꯝ ꯃꯗꯨꯗ, ꯑꯗꯨꯅꯅꯦꯕ ꯑꯩꯈꯣꯏꯅꯗꯤ ꯄꯣꯂꯤꯇꯤꯁꯤꯌꯥꯟꯁꯤꯡꯁꯤꯗ ꯐꯠꯇ꯭ꯔꯦ, ꯑꯗꯨ ꯇꯧꯒꯗ ꯇꯧꯗꯣꯏꯁꯤ ꯀꯔꯤꯅꯣꯕ? MLA ꯑꯩꯅ ꯀꯥꯔꯦꯅ ꯈꯜꯂꯣ, ꯃꯤꯅ ꯀꯥꯔꯦꯅ ꯈꯜꯂꯣ, ꯃꯅꯤꯄꯨꯔꯒꯤꯗꯃꯛꯇ ꯑꯩꯅ ꯇꯧꯕ ꯉꯝꯗꯣꯔꯤꯁꯤ ꯀꯔꯤꯅꯣꯕ? ꯍꯥꯏꯗꯤ ꯏꯟꯗꯤꯌꯥꯟ ꯁ꯭ꯇꯦꯠꯀꯤ ꯂꯩꯔꯤꯕ ꯀꯩꯅꯣꯁꯤꯒꯤ ꯋꯥꯡꯃꯗ, ꯏꯟꯗꯤꯌꯥꯟ ꯁ꯭ꯇꯦꯠꯀꯤ ꯂꯩꯔꯤꯕ ꯃꯥꯒꯤ ꯂꯣꯁꯤꯒꯤ ꯅꯠꯇ꯭ꯔꯒ ꯀꯩꯅꯣꯁꯤꯒꯤ ꯋꯥꯡꯃꯗ ꯃꯅꯨꯡꯗ ꯆꯪꯈ꯭ꯔꯕ, MLA ꯑꯣꯏꯈ꯭ꯔꯕ, ꯕ꯭ꯌꯨꯔꯣꯀ꯭ꯔꯦꯠ ꯑꯣꯏꯈ꯭ꯔꯕꯁꯤꯡ ꯑꯗꯨꯅ ꯇꯧꯕ ꯉꯝꯗꯣꯏꯁꯤ ꯀꯔꯤꯅꯣ? ꯑꯗꯨ ꯄꯤꯄꯜꯒꯤ ꯑꯄꯥꯝꯕꯗꯤ ꯇꯧ ꯇꯧ ꯍꯥꯏꯕꯅꯦꯕ꯫ ꯉꯝꯃꯣꯏꯗꯕ ꯄꯣꯠꯇꯨ ꯇꯧ ꯇꯧ ꯍꯥꯏꯔꯀꯥꯟꯗ ꯑꯃꯃꯨꯛ ꯁꯤꯟꯅꯤ ꯇꯥꯅꯤ, ꯑꯃꯃꯨꯛ ꯁꯤꯟꯅꯤ ꯇꯥꯔꯣꯏꯕꯀꯣ꯫ ꯁꯤꯗꯤ ꯑꯩꯈꯣꯏꯅ ꯂꯩꯉꯥꯛ ꯁꯤꯜꯂꯛꯄ ꯑꯃ ꯇꯧꯕ ꯁꯤꯟꯈꯤꯕ ꯌꯥꯏ, ꯄꯤꯄꯜꯒꯤ ꯄꯦꯟꯗꯕ ꯐꯣꯡꯗꯣꯛꯄ ꯌꯥꯏ, ꯑꯃ ꯇꯧꯕ ꯌꯥꯏ꯫ ꯑꯩꯈꯣꯏꯒꯤ ꯑꯍꯜ ꯂꯃꯟꯁꯤꯡꯒꯤ ꯋꯥꯍꯩꯗ ꯑꯃ ꯂꯩꯌꯦꯕꯀꯣ, "ꯏꯆꯥ ꯁꯤꯕꯗꯤ ꯅꯨꯡꯉꯥꯏꯇꯦ, ꯂꯥꯏꯀꯨ ꯃꯩ ꯆꯥꯛꯈꯤꯕꯗꯤ ꯄꯦꯜꯂꯦꯅ"꯫ ꯁꯤ ꯀꯩꯅꯣ ꯍꯥꯏꯕ ꯀꯥꯟꯗ, ꯇꯧꯔꯤꯕ ꯄꯣꯠꯇꯣ ꯑꯄꯨꯟꯕ ꯑꯩꯒꯤ ꯃꯥꯡꯖꯈ꯭ꯔꯕ ꯂꯟ ꯑꯗꯨꯗꯤ ꯁꯤꯔꯅꯦꯕꯀꯣ꯫ ꯃꯗꯨꯗ ꯑꯩꯅ ꯄꯦꯜꯍꯧꯗꯣꯏꯁꯤ ꯀꯩꯅꯣ? ꯃꯉꯣꯟꯗ ꯁꯨꯡꯐ ꯐꯧ ꯌꯥꯗꯕ ꯂꯥꯏꯀꯣꯏ ꯑꯃꯈꯛ ꯂꯩꯌꯦꯕ꯫ ꯑꯗꯨ ꯃꯩ ꯆꯥꯛꯈꯤꯕꯗꯨ ꯄꯦꯜꯂꯦ ꯍꯥꯏꯔꯤꯕꯅꯦꯕꯀꯣ꯫ ꯑꯗꯨꯝ ꯑꯗꯨꯒꯤ ꯐꯤꯕꯝꯗꯨꯒꯤ ꯇꯥꯔ ꯇꯣꯛꯀꯅꯦꯕꯀꯣ꯫ ꯏꯆꯥ ꯁꯤꯕꯗꯤ ꯅꯨꯡꯉꯥꯏꯇꯦ, ꯂꯥꯏꯀꯨ ꯃꯩ ꯆꯥꯛꯈꯤꯕꯗꯤ ꯄꯦꯜꯂꯦ ꯑꯗꯣ꯫ ꯑꯗꯨꯃꯥꯏꯅ ꯇꯧꯔ ꯑꯗꯨꯝ ꯇꯥꯔ ꯇꯣꯛꯀꯅꯦꯕ꯫ ꯍꯥꯏꯗꯤ ꯑꯃꯅ ꯑꯣꯏꯔꯁꯨ, ꯑꯃꯅ ꯑꯣꯏꯔꯁꯨꯀꯣ, ꯂꯩꯕ ꯐꯤꯕꯝꯁꯤꯗꯩꯗꯤ ꯏꯟꯗꯤꯌꯥꯟ ꯁ꯭ꯇꯦꯠꯀꯤ ꯃꯥꯒꯤ ꯃꯥꯏꯟꯁꯦꯠꯇꯨ ꯍꯣꯡꯗꯣꯛꯇꯕꯅꯤꯅ, ꯃꯗꯨꯒꯤ ꯏꯝꯄꯣꯖꯤꯁꯟ ꯂꯥꯛꯄ ꯃꯇꯝꯗ ꯑꯩꯈꯣꯏꯗꯤ ꯑꯗꯨꯝ ꯑꯩꯈꯣꯏꯅ ꯄꯥꯝꯃꯤ ꯄꯣꯠꯇꯨꯗꯤ ꯇꯥꯔꯣꯏꯕ꯫ ꯄꯤꯄꯜꯒꯤ ꯖꯦꯅꯔꯦꯜ ꯑꯣꯏꯕ ꯄ꯭ꯔꯁꯦꯁꯟ ꯑꯃ ꯂꯩꯔꯤꯑꯕ꯫ ꯑꯗꯨꯒꯤꯗꯤ ꯋꯤꯗꯤꯟ ꯗ ꯏꯟꯗꯤꯌꯥꯟ ꯁ꯭ꯇꯦꯠꯇꯗꯤ ꯑꯩꯈꯣꯏꯅ ꯄꯥꯝꯃꯤ ꯄꯣꯠꯇꯨꯗꯤ ꯁꯨꯡꯇꯥ ꯇꯥꯔꯣꯏꯕ꯫ ꯁꯨꯡꯇꯥ ꯇꯥꯔꯣꯏꯕ꯫ ꯑꯗꯨ ꯇꯥꯗꯕꯗꯨꯅꯅꯦ ꯋꯥꯈꯜ ꯈꯜꯂꯒ ꯑꯁ, ꯃꯅꯤꯄꯨꯔꯒꯤꯗꯃꯛꯇ ꯇꯧꯒꯦꯅ ꯈꯟꯕꯗꯤ ꯂꯩꯕ ꯄꯣꯂꯤꯇꯤꯁꯤꯌꯥꯟ ꯃꯌꯥꯝ ꯑꯃ ꯂꯩꯔꯤꯑꯕꯀꯣ, ꯅꯠꯇ꯭ꯔꯒꯅ ꯁꯣꯁꯦꯜ ꯋꯥꯔꯀꯔ ꯃꯌꯥꯝ ꯂꯩꯔꯤꯑꯕ꯫ ꯕꯠ ꯏꯟ ꯔꯤꯌꯦꯂꯤꯇꯤꯗ ꯆꯪꯉꯀꯥꯟꯗ ꯂꯩꯔꯤꯕ ꯂꯣꯁꯤꯒꯤ ꯃꯅꯨꯡꯁꯤꯗꯩꯗ, ꯂꯩꯔꯤꯕ ꯀꯣꯟꯁꯇꯤꯇ꯭ꯌꯨꯁꯟꯒꯤ ꯃꯅꯨꯡꯁꯤꯗꯩꯗ ꯑꯩꯅ ꯃꯅꯤꯄꯨꯔꯒꯤꯗꯃꯛꯇ ꯇꯧꯕ ꯉꯝꯗꯣꯏꯁꯤ ꯀꯩꯅꯣ ꯍꯥꯏꯅ ꯈꯜꯂꯒ ꯑꯗꯨꯗꯩꯗ ꯄꯣꯂꯤꯇꯤꯛꯁꯇ ꯈꯣꯡꯗꯥꯔꯛꯇꯕ, ꯑꯗ ꯑꯃ ꯇꯧꯗꯕ ꯃꯌꯥꯝ ꯑꯃ ꯇꯣꯉꯥꯟ ꯇꯣꯉꯥꯟꯕ ꯃꯥꯒꯤ ꯐꯤꯜꯗ ꯇꯣꯉꯥꯟ ꯇꯣꯉꯥꯟꯕ ꯂꯥꯏꯟꯗ ꯆꯠꯅꯔꯒ ꯌꯨꯅꯥꯏꯇꯦꯗ ꯅꯦꯁꯟꯁꯇ ꯆꯠꯈꯤꯕ, ꯂꯥꯜꯍꯧꯕ ꯑꯣꯏꯅ ꯆꯠꯈꯤꯕ ꯂꯩꯗꯅꯀꯣ, ꯇꯣꯉꯥꯟ ꯇꯣꯉꯥꯟꯕ ꯃꯥꯒꯤ ꯑꯣꯞꯁꯟ ꯑꯃ ꯂꯩꯕꯥꯛꯁꯤ ꯑꯗꯨꯝ ꯇꯧꯖꯒꯦꯅ ꯈꯜꯂꯒ ꯆꯠꯈꯤꯕ ꯃꯤ ꯃꯌꯥꯝꯁꯨ ꯂꯩꯔꯤꯕꯅꯦꯕꯀꯣ꯫ ꯑꯗꯨꯅ ꯃꯁꯤꯒꯤ ꯄꯣꯠꯁꯦ ꯑꯩꯈꯣꯏꯅ ꯑꯩꯈꯣꯏꯒꯤ ꯂꯩꯔꯤꯕ ꯏꯟꯇꯦꯂꯦꯛꯆꯨꯋꯦꯜꯁꯤꯡꯅꯁꯨ ꯀꯣ, ꯁꯨꯃꯥꯏꯅ ꯂꯩꯔꯤꯕ ꯑꯩꯈꯣꯏꯒꯤ ꯗꯤꯁꯀꯁꯟꯗ ꯈꯪꯗꯦ, ꯑꯃꯗ ꯈꯪꯗꯦ, ꯑꯃꯗ ꯈꯪꯗꯦ, ꯂꯣꯏ ꯈꯪꯉꯤꯕꯅꯦ ꯃꯣꯏ ꯃꯌꯥꯝꯁꯤꯡꯁꯦ꯫ ꯑꯗꯨꯒ ꯔꯤꯌꯦꯂꯤꯇꯤꯗ ꯉꯥꯡꯗꯕꯤꯗ ꯇꯧꯕꯁꯦ, ꯃꯁꯤꯒꯤ ꯄꯣꯠꯁꯤꯃ ꯑꯩꯈꯣꯏ ꯈꯔ ꯈꯔ ꯊꯥꯗꯣꯛꯅꯔꯒ, ꯏꯟ ꯔꯤꯌꯦꯂꯤꯇꯤꯗ ꯑꯩꯈꯣꯏ ꯆꯠꯅꯔꯀꯥꯟꯗ ꯑꯩꯈꯣꯏꯒꯤ ꯂꯩꯔꯤꯕ ꯄꯣꯠꯁꯦ, ꯑꯗꯨ ꯑꯣꯏꯇꯥꯔꯒꯗꯤ ꯑꯩꯈꯣꯏꯅ ꯄꯥꯝꯃꯤ ꯃꯅꯤꯄꯨꯔꯁꯦ ꯀꯔꯝꯕ ꯃꯑꯣꯡꯗ ꯁꯦꯞ ꯇꯧꯕ ꯌꯥꯅꯤ ꯍꯥꯏꯅ ꯑꯩꯈꯣꯏ ꯈꯟꯅꯔꯀꯥꯟꯗꯨꯗ ꯑꯗꯨꯗ ꯑꯦꯄ꯭ꯔꯣꯆ ꯆꯠꯀꯗꯧꯅꯦꯕ꯫ MLAꯗ ꯇꯥꯏꯅꯕꯅ ꯌꯥꯔꯣꯏ, ꯃꯤꯅꯤꯁꯇꯔ ꯇꯥꯏꯅꯕꯅ ꯌꯥꯔꯣꯏ, BJPꯗ ꯇꯥꯏꯅꯕꯅ ꯌꯥꯔꯣꯏ, ꯀꯪꯒ꯭ꯔꯦꯁ ꯇꯥꯏꯅꯕꯅ ꯌꯥꯔꯣꯏ꯫ ꯑꯩꯈꯣꯏꯅ ꯇꯥꯏꯅꯗꯧꯔꯤꯁꯦ ꯏꯟꯗꯤꯌꯟ ꯁ꯭ꯇꯦꯠꯇꯅꯦꯕꯀꯣ, ꯏꯟꯗꯤꯌꯟ ꯁ꯭ꯇꯦꯠꯇꯅꯦꯕ꯫ ꯏꯟꯗꯤꯌꯟ ꯁ꯭ꯇꯦꯠꯁꯤ ꯇꯥꯏꯅꯔꯀꯥꯟꯁꯤꯗ, ꯏꯟꯗꯤꯌꯟ ꯁ꯭ꯇꯦꯠꯁꯤꯗꯩꯗ ꯑꯩꯈꯣꯏꯒꯤ ꯂꯩꯔꯤꯕ ꯄꯣꯠꯁꯤꯗꯤ ꯁꯨꯃꯥꯏꯅ ꯇꯧꯒꯗꯕꯅꯤ, ꯁꯤ ꯇꯧꯒꯗꯕꯅꯤ ꯍꯥꯏꯅ ꯑꯩꯈꯣꯏꯅ ꯑꯩꯈꯣꯏꯒꯤ ꯂꯦꯚꯦꯜꯗꯒꯤ ꯀꯟꯚꯤꯟꯁ ꯇꯧꯔꯀꯥꯟꯗ ꯑꯩꯈꯣꯏꯒꯤ ꯄꯥꯝꯃꯤꯕ ꯑꯥꯏꯗꯤꯌꯥ ꯑꯣꯐ ꯃꯅꯤꯄꯨꯔꯗꯣ ꯃꯗꯨ ꯀꯟꯚꯤꯟꯁ ꯇꯧꯕ ꯉꯝꯕ, ꯑꯗꯨꯒꯤ ꯀꯩꯅꯣꯗꯨꯗ, ꯑꯗꯨꯒꯤ ꯁꯦꯄꯤꯡꯗꯨꯗ ꯏꯟꯗꯤꯌꯥꯒꯤ ꯀꯩꯅꯣꯁꯤꯅ ꯌꯥꯍꯟꯕ, ꯅꯠꯇ꯭ꯔꯒꯅ ꯑꯣꯔ ꯏꯟꯗꯤꯌꯟ ꯁ꯭ꯇꯦꯠ ꯀꯟꯇ꯭ꯔꯥꯗꯤꯛ ꯇꯧꯕ, ꯑꯅꯤꯁꯤ ꯅꯠꯇꯅ ꯑꯩꯈꯣꯏꯗ ꯑꯣꯞꯁꯟ ꯀꯩꯁꯨ ꯂꯩꯇꯦꯕꯀꯣ꯫ ꯑꯗꯨꯅ ꯑꯗꯨꯝ ꯁꯨꯝ ꯇꯧꯕ, ꯁꯨꯝ ꯇꯧꯕ, ꯁꯨꯝ ꯃꯤꯉꯣꯟꯗ ꯍꯥꯏꯔꯒ ꯀꯪꯒ꯭ꯔꯦꯁ ꯐꯩ ꯑꯃꯨꯛ ꯍꯥꯏꯕ, BJP ꯐꯠꯇꯦ ꯑꯃꯨꯛ ꯍꯥꯏꯕ, BJP ꯐꯩ ꯑꯃꯨꯛ, ꯀꯪꯒ꯭ꯔꯦꯁ ꯐꯠꯇꯦ ꯑꯃꯨꯛ ꯍꯥꯏꯕ, ꯑꯗꯨꯒ ꯑꯅꯤꯗꯨꯗ ꯁꯨꯝ ꯑꯣꯟꯁꯤꯟꯅꯔꯒ NPP ꯐꯠꯇꯦ ꯑꯃꯨꯛ ꯍꯥꯏꯕ, ꯅꯦꯁꯅꯦꯜ ꯄꯥꯔꯇꯤ ꯂꯩ, ꯃꯇꯝ ꯃꯇꯝꯒꯤ ꯄꯉꯥꯡꯗ ꯉꯥꯡꯕꯗꯨꯅ ꯌꯥꯔꯣꯏꯕ꯫ ꯑꯩꯈꯣꯏꯒꯤ ꯔꯤꯌꯦꯂꯤꯇꯤ ꯑꯃ ꯆꯪꯉꯦ꯫ ꯑꯩꯈꯣꯏꯒꯤ ꯔꯤꯌꯦꯂꯤꯇꯤꯁꯦ ꯑꯩꯈꯣꯏ ꯊꯝꯐꯝ ꯆꯪꯉꯦ꯫ ꯑꯗꯨꯒ ꯑꯩꯈꯣꯏꯅ ꯋꯥꯔꯦꯞ ꯂꯧꯔꯀꯥꯟꯁꯤꯗ ꯆꯞ ꯆꯥꯅ ꯂꯩꯔꯤꯕ ꯏꯟꯗꯤꯌꯟ ꯁ꯭ꯇꯦꯠꯀꯤ ꯃꯅꯨꯡꯗꯔ ꯑꯣꯔ ꯃꯄꯥꯟꯗꯔ, ꯑꯅꯤꯁꯦ ꯆꯞ ꯃꯥꯟꯅꯅ ꯑꯩꯈꯣꯏꯒꯤ ꯀꯟꯇ꯭ꯔꯥꯗꯤꯛ ꯇꯧꯕ ꯉꯝꯕ ꯑꯩꯈꯣꯏꯒꯤ ꯑꯥꯏꯗꯤꯌꯥ ꯑꯣꯐ ꯃꯅꯤꯄꯨꯔ ꯑꯃ ꯆꯪꯉꯦꯕꯀꯣ꯫ ꯑꯗꯨ ꯀꯥꯟꯗꯨꯗ ꯏꯟꯗꯤꯌꯥꯅꯁꯨ ꯎꯁꯤꯠꯀꯅꯤ, then ꯀꯩꯅꯣꯅꯁꯨ ꯎꯁꯤꯠꯀꯅꯦꯕꯀꯣ꯫ ꯑꯗ ꯑꯩꯈꯣꯏꯒꯤ ꯄꯤꯄꯜꯁꯤꯅ ꯗꯥꯏꯇ ꯂꯧꯗꯅ ꯁꯨꯝ ꯑꯃ ꯇꯥꯏꯅ, ꯑꯃ ꯇꯥꯏꯅ, ꯑꯃ ꯇꯥꯏꯅ ꯂꯩꯕꯗꯨꯅꯗꯤ ꯄꯣꯠꯁꯤ ꯑꯣꯏꯕ ꯌꯥꯔꯣꯏꯕꯀꯣ꯫ ꯑꯩꯗꯤ ꯁꯨꯃꯥꯏꯅ, ꯑꯩꯒꯤ ꯃꯤꯠꯌꯦꯡꯗꯗꯤ ꯁꯨꯃꯥꯏꯅ ꯎꯖꯩ꯫ ꯑꯩ ꯂꯥꯟꯕ ꯆꯨꯝꯕꯗꯨꯅ ꯇꯣꯉꯥꯟꯕ ꯑꯃꯅꯤ꯫ ꯑꯣꯖꯥ,